ꯍꯦꯜꯂꯣ ꯏꯆꯤꯟ ꯏꯅꯥꯎ ꯃꯌꯥꯝ, ꯃꯌꯥꯝ ꯄꯨꯝꯅꯃꯛ ꯑꯩꯒꯤ ꯆꯦꯅꯦꯜꯗ ꯇꯔꯥꯝꯅ ꯑꯣꯛꯆꯔꯤ꯫ ꯑꯗꯣ ꯃꯌꯥꯝ, ꯃꯌꯥꯝꯗ ꯑꯩ ꯉꯁꯤ ꯀꯩꯅꯣꯝ ꯌꯦꯡꯍꯟꯒꯦ꯫ ꯀꯩꯅꯣꯝ ꯌꯦꯡꯍꯟꯗꯣꯏꯁꯦ ꯀꯩꯁꯨ ꯅꯠꯇꯦ, ꯉꯁꯤ ꯀꯨꯝꯁꯤꯒꯤ ꯑꯍꯥꯟꯕ ꯄꯨꯂꯩ ꯆꯥꯕꯒꯤ ꯚꯤꯗꯤꯑꯣ ꯌꯦꯡꯍꯜꯂꯛꯇꯣꯏꯅꯤ꯫ ꯑꯗꯣ ꯃꯌꯥꯝ ꯆꯪꯉꯁꯤ ꯆꯥꯛꯈꯨꯝꯗ, let's GO. ꯃꯌꯥꯝꯁꯤꯗ ꯂꯩꯔꯦ, ꯄꯨꯂꯩꯗꯣ ꯁꯤꯒ ꯂꯩꯔꯦ, ꯂꯩꯔꯛꯄꯇ ꯉꯥꯏꯔꯤ꯫ ꯁꯤ ꯃꯐꯨꯟꯁꯦ ꯌꯦꯡꯉꯣ, ꯑꯗꯨꯒ ꯁꯤ ꯌꯦꯡꯉꯨꯁꯦ, ꯌꯥꯝ ꯅꯧꯔꯤ ꯃꯈꯣꯡꯒꯁꯦ꯫ ꯌꯥꯝ ꯍꯥꯎꯕꯅꯤ ꯄꯨꯂꯩꯁꯦ, ꯑꯍꯥꯟ ꯑꯍꯥꯟꯕ ꯊꯣꯛꯂꯛꯄ ꯆꯥꯕꯁꯦ ꯀꯨꯝꯁꯤꯒꯤ ꯌꯥꯝ ꯊꯤꯅ ꯍꯥꯎꯏ꯫ ꯑꯗꯨꯒ ꯁꯤꯒ ꯂꯩꯔꯤꯁꯦ ꯌꯣꯡꯆꯥꯛꯁꯦ, ꯌꯣꯡꯆꯥꯛ ꯃꯔꯨꯝ ꯇꯣꯡ ꯇꯣꯡ ꯂꯥꯎꯕꯤꯁꯦ, ꯑꯁꯤꯁꯤꯒ ꯐꯖꯅ ꯈꯔ ꯑꯃ ꯂꯧꯔꯒꯦ, ꯑꯗꯨꯒ ꯈꯔ ꯑꯃ ꯐꯨꯠꯄꯗ ꯍꯥꯞꯄꯒꯦ꯫ ꯑꯗꯨꯒ ꯃꯌꯥꯝ ꯏꯔꯣꯟꯗꯣꯔꯤꯕꯅꯦꯕꯀꯣ꯫ ꯑꯗꯩ ꯁꯤ ꯑꯥꯂꯨ ꯃꯆꯥꯁꯦ ꯂꯣꯀꯦꯜ ꯑꯥꯂꯨꯅꯤ, ꯂꯣꯀꯦꯜ ꯑꯥꯂꯨꯒ ꯏꯔꯣꯟꯕꯗꯤ ꯍꯥꯎꯋꯦꯕꯀꯣ, ꯏꯔꯣꯟꯕꯁꯦ ꯃꯌꯥꯝ꯫ ꯑꯗꯨꯒ ꯁꯤ ꯑꯍꯨꯝꯁꯦ ꯄꯥꯔꯒꯦ, ꯁꯤ ꯑꯍꯨꯝꯁꯦ ꯄꯥꯔ ꯏꯔꯣꯟꯒꯦ꯫ ꯑꯗꯨ ꯃꯌꯥꯝ ꯍꯧꯔꯒꯦ꯫ ꯑꯗꯨ ꯃꯌꯥꯝꯁꯤꯒ ꯂꯩꯔꯦꯁꯦ ꯄꯨꯂꯩꯁꯦ, ꯄꯨꯂꯩꯁꯦ ꯑꯩ ꯍꯧꯖꯤꯛ ꯈꯣꯛꯑꯅꯦꯕꯁꯦ꯫ ꯁꯨꯃꯥꯏꯅ ꯃꯀꯨꯁꯦ ꯐꯖꯅ ꯂꯧꯊꯣꯛꯄꯤꯔꯦ ꯍꯥꯏꯔꯒ ꯃꯅꯨꯡꯒꯤ ꯊꯣꯠ ꯊꯣꯠ ꯂꯥꯎꯕ ꯄꯥꯔꯠꯇꯣ ꯑꯗꯨꯗꯣ ꯑꯣꯏꯅ ꯍꯥꯞꯄꯅꯤ ꯃꯌꯥꯝ꯫ ꯑꯀꯟꯕꯗꯨꯗꯤ ꯍꯥꯞꯄꯔꯣꯏ, ꯁꯥꯏꯠ ꯁꯥꯏꯠꯀꯤ ꯃꯅꯤꯡ ꯊꯪꯕ ꯑꯣꯏꯇꯥꯔꯁꯨ ꯍꯥꯞꯄꯔꯣꯏ꯫ ꯍꯣꯔꯦꯟꯗꯤ ꯑꯩꯈꯣꯏꯒꯤ ꯆꯥꯕꯗ ꯑꯍꯟ ꯌꯥꯎꯕꯅꯤꯅ ꯀꯜꯂꯤ ꯀꯜꯂꯤ ꯍꯦꯛꯇ ꯍꯥꯏ꯫ ꯑꯗꯨꯅ ꯁꯤꯅ ꯑꯅꯧꯕ ꯄꯥꯔꯠꯁꯤꯗ ꯑꯣꯏꯅ ꯍꯥꯞꯄꯅꯤ ꯃꯌꯥꯝꯁꯦ, ꯌꯦꯡꯉꯨꯁꯦ꯫ ꯑꯗꯨ ꯃꯌꯥꯝꯁꯤꯒ ꯌꯣꯡꯆꯥꯛ ꯈꯣꯠꯅꯕ ꯑꯃ ꯂꯩꯖꯔꯦ꯫ ꯑꯗꯣ ꯌꯣꯡꯆꯥꯛꯁꯦ ꯁꯨꯃꯥꯏꯅ ꯊꯝꯃꯅꯦꯕꯀꯣ꯫ ꯁꯨꯃꯥꯏꯅ ꯏꯁꯤꯡꯗꯣ ꯇꯧꯔ ꯍꯥꯞꯄꯒ ꯈꯦꯠꯇꯣꯏꯅꯦꯕꯀꯣ꯫ ꯑꯗꯣ ꯈꯦꯠꯄꯁꯨ ꯅꯨꯡꯉꯥꯏꯅꯤ, ꯑꯗꯩ ꯃꯈꯨꯠ ꯈꯨꯠꯇꯁꯨ ꯅꯞꯁꯤꯟꯗꯦꯕꯀꯣ꯫ ꯁꯨꯃꯥꯏꯅ ꯈꯦꯠꯂꯅꯦꯕ ꯃꯌꯥꯝ꯫ ꯑꯗꯨ ꯐꯥꯏꯅꯦꯜꯂꯤ ꯃꯌꯥꯝ ꯁꯤꯗ ꯂꯩꯔꯦ꯫ ꯑꯩꯅ ꯌꯣꯡꯆꯥꯛ ꯍꯦꯛꯅ ꯈꯣꯠꯅ ꯁꯣꯏꯅ ꯈꯣꯠꯅ ꯄꯨꯝꯅꯃꯛ ꯄꯨꯂꯞꯁꯦ ꯂꯩꯔꯦꯕꯀꯣ꯫ ꯑꯗꯣ ꯀꯨꯀꯔꯗ ꯀꯥꯞꯄꯅꯤ꯫ ꯑꯗꯨꯒ ꯁꯤꯒ ꯂꯩꯔꯦ ꯈꯥꯖꯤꯡ꯫ ꯈꯥꯖꯤꯡꯁꯦ ꯌꯥꯝ ꯀꯨꯞꯄꯦ, ꯌꯥꯝ ꯑꯀꯨꯞꯄꯅꯤ꯫ ꯑꯗꯨꯒ ꯁꯤꯁꯦ ꯕꯣꯔꯥ ꯑꯣꯏꯅ ꯇꯧꯕꯒꯤ ꯇꯧꯔꯤ꯫ ꯕꯣꯔꯥ ꯍꯧꯔꯒ ꯆꯥꯗꯣꯏꯅꯤ ꯃꯁꯤꯗ꯫ ꯑꯗꯣ ꯁꯤ ꯃꯟꯕꯁꯦ ꯑꯩ ꯍꯧꯔꯕꯅꯦꯕ ꯃꯌꯥꯝ꯫ ꯈꯥꯖꯤꯡ ꯕꯣꯔꯥ ꯇꯣꯠꯄ ꯁꯤꯗ ꯂꯩꯔꯦ ꯃꯌꯥꯝ, ꯌꯦꯡꯉꯣ꯫ ꯑꯗꯨꯒ ꯁꯤꯒ ꯂꯩꯔꯦ ꯑꯍꯥꯟꯕꯒꯤ ꯏꯆꯥꯅꯨꯄꯥꯒꯤ ꯇꯤꯜꯍꯧ ꯕꯣꯔꯥ ꯑꯣꯏꯅ ꯇꯧꯔꯦ꯫ ꯃꯣꯏꯗꯤ ꯈꯥꯖꯤꯡ ꯆꯥ ꯉꯝꯗꯕꯅꯤꯅ꯫ ꯑꯗꯨꯒ ꯈꯥꯖꯤꯡ ꯕꯣꯔꯥ ꯑꯃꯁꯨ ꯁꯣꯝꯗ ꯈꯔ ꯍꯧꯔꯦ꯫ ꯑꯗꯩ ꯈꯔ ꯑꯃꯅ ꯈꯥꯡꯗꯒꯅ ꯐ꯭ꯔꯥꯏ ꯇꯧꯕ ꯍꯧꯔꯤ꯫ ꯁꯣ ꯐꯥꯏꯅꯦꯜꯂꯤ ꯁꯤꯗ ꯂꯩꯖꯔꯦ ꯃꯌꯥꯝ, ꯀꯨꯝꯁꯤꯒꯤ ꯄꯨꯜꯂꯩ ꯏꯔꯣꯟꯕ ꯑꯍꯥꯟꯕ ꯑꯣꯏꯅ ꯆꯥꯗꯣꯏꯕ꯫ ꯁꯣ ꯃꯌꯥꯝ ꯆꯥꯃꯤꯟꯅꯁꯤ ꯂꯥꯛꯑꯣ, ꯀꯅꯥ ꯀꯅꯥ ꯆꯥꯅꯤꯡꯉꯤ? ꯅꯦꯛꯁ ꯚꯤꯗꯤꯑꯣꯗ ꯎꯅꯔꯁꯤ ꯃꯌꯥꯝ, ꯕꯥꯏ ꯕꯥꯏ꯫